ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯊꯣꯏꯕꯤꯟ ꯃꯉꯥꯡꯅ ꯇꯔꯥꯝꯅ ꯑꯣꯛꯆꯔꯤ꯫ ꯉꯁꯤꯁꯨ ꯍꯥꯟꯅꯒꯨꯝꯅ ꯌꯥꯝꯅ ꯅꯨꯡꯉꯥꯏꯔꯕ ꯋꯥꯔꯤ ꯑꯃꯃꯨꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯤꯇ꯭ꯔꯪꯒꯤ ꯍꯋꯥꯏꯊꯔꯥꯛ꯫ ꯋꯥꯔꯤ ꯑꯁꯤꯕꯨ ꯏꯕꯤꯔꯛꯄꯅ ꯆꯤꯡꯂꯦꯝꯕꯤ꯫ ꯃꯃꯥꯡꯉꯩꯒꯤ ꯃꯇꯝ ꯑꯃꯗ ꯁꯨꯕ ꯅꯣꯝꯕ ꯌꯥꯝꯅ ꯀꯟꯖꯕ ꯂꯥꯏꯔꯕ ꯄꯥꯈꯪ ꯑꯃꯈꯛ ꯂꯩꯔꯝꯃꯤ꯫ ꯃꯃꯤꯡꯅ ꯊꯣꯏꯍꯦꯟ ꯍꯥꯏꯅ ꯀꯧꯔꯝꯃꯤ꯫ ꯃꯍꯥꯛꯀꯤ ꯃꯃꯥ ꯑꯃꯁꯨꯡ ꯃꯄꯥꯒꯤ ꯃꯃꯤꯡꯅ ꯁꯥꯟꯇꯤ ꯑꯗꯨꯒ ꯀꯨꯟꯖꯣ ꯀꯧꯔꯝꯃꯤ꯫ ꯂꯥꯏꯔꯕ ꯏꯃꯨꯡ ꯑꯣꯏꯖꯔꯕꯁꯨ ꯁꯨꯕ ꯅꯣꯝꯕ ꯀꯟꯖꯕꯅ ꯃꯔꯝ ꯑꯣꯏꯔꯒ ꯆꯥꯕ ꯊꯛꯄ ꯐꯥꯎꯕꯗꯤ ꯋꯥꯠꯄ ꯑꯣꯏꯔꯝꯗꯦ꯫ ꯅꯨꯡꯇꯤ ꯅꯨꯃꯤꯠ ꯈꯨꯗꯤꯡꯒꯤ ꯏꯪꯈꯣꯜ ꯀꯣꯏꯔꯝꯃꯤ꯫ ꯃꯅꯥ ꯃꯁꯤꯡ ꯀꯌꯥ ꯑꯃ ꯀꯩꯊꯦꯜꯗ ꯌꯣꯟꯗꯨꯅ ꯐꯪꯂꯛꯄ ꯁꯦꯜ ꯑꯗꯨꯅ ꯏꯃꯨꯡ ꯃꯅꯨꯡ ꯆꯂꯥꯏꯕ ꯑꯣꯏꯔꯝꯃꯤ꯫ ꯅꯣꯡꯃꯒꯤ ꯅꯨꯃꯤꯠ ꯑꯃꯗ ꯊꯣꯏꯍꯦꯟꯗꯣ ꯃꯈꯨꯠ ꯅꯥꯝꯃꯗ ꯌꯣꯝꯄꯥꯛ ꯄꯥꯏ, ꯑꯗꯨꯒ ꯅꯥꯝꯃꯗꯅ ꯍꯪꯒꯥꯝ ꯃꯔꯨ ꯈꯔ ꯌꯣꯝꯗꯨꯅ ꯄꯥꯏꯔꯒ, "ꯍꯣꯏ ꯃꯥ, ꯅꯪꯕꯨ ꯂꯣꯏꯗ꯭ꯔꯤꯕꯣ? ꯊꯦꯡꯉꯤ ꯃꯤ꯫ ꯅꯨꯡꯁꯥꯁꯤꯅ ꯌꯥꯝꯅ ꯁꯥꯒꯠꯂꯛꯇ꯭ꯔꯤꯉꯩꯁꯤꯗ ꯉꯥꯏꯍꯥꯛꯇ ꯏꯪꯈꯣꯜ ꯀꯣꯏꯍꯧꯔꯨꯒꯦꯔꯥ?" ꯁꯥꯟꯇꯤ ꯏꯃꯨꯡꯂꯣꯝꯗꯒꯤ ꯍꯣꯕꯦ ꯍꯣꯕꯦ ꯊꯣꯛꯂꯛꯂꯒ, "ꯁꯦ ꯌꯥꯝꯅ ꯍꯧꯕꯗꯤ ꯉꯝꯗ꯭ꯔꯦ꯫ ꯃꯁꯤꯒꯤ ꯇꯟ ꯑꯅꯤꯁꯤꯅꯅꯦ ꯈꯛ ꯄꯨꯔꯣ꯫ ꯍꯣꯔꯦꯟꯅꯦ ꯆꯥꯛ ꯂꯥꯝꯂꯛꯑꯒ ꯆꯥꯅꯅꯕ꯫ ꯑꯗꯣ ꯉꯟꯇꯥꯅ ꯍꯜꯂꯛꯎꯀꯣ꯫ ꯅꯪꯒꯤ ꯊꯕꯛ ꯀꯨꯏꯅ ꯊꯦꯡꯅ ꯂꯩꯔꯒ ꯅꯨꯃꯤꯗꯥꯡ ꯋꯥꯏꯔꯝ ꯍꯟꯖꯤꯜꯂꯛꯄꯗꯨꯗꯤ ꯇꯧꯒꯅꯨ꯫ ꯏꯃꯥꯒꯤꯗꯤꯅꯦ ꯅꯪ ꯈꯛꯇꯅꯤꯅꯦ." ꯊꯣꯏꯍꯦꯟꯅ, "ꯍꯣꯏ, ꯑꯗꯣ ꯏꯃꯥ, ꯍꯣꯔꯦꯟ ꯄꯥꯕ ꯍꯜꯂꯛꯑꯒ ꯑꯩꯅ ꯉꯔꯥꯡ ꯍꯦꯛꯂꯝꯕ ꯄꯣꯠꯆꯩꯁꯤꯡꯗꯣ ꯀꯩꯊꯦꯜꯗ ꯆꯠꯂꯒ ꯈꯔ ꯌꯣꯟꯊꯣꯛꯄꯤꯌꯨꯆꯣ ꯑꯝꯇ ꯍꯥꯏꯕꯤꯔꯝꯃꯨ." "ꯏꯍꯦ, ꯃꯁꯤꯕꯨ ꯑꯩꯅ ꯑꯗꯨꯝ ꯌꯣꯟꯕ ꯆꯠꯂꯁꯨ ꯌꯥꯏꯗꯅ." "ꯊꯣꯏꯍꯦꯟ, ꯏꯃꯥꯗꯤ ꯉꯔꯥꯡ ꯅꯈꯣꯡꯗꯣ ꯂꯤꯛꯂꯤ ꯃꯆꯦꯠꯅ ꯌꯨꯕꯗꯣ ꯅꯨꯡꯉꯥꯏꯇꯦ꯫ ꯉꯁꯤꯒꯤꯗꯤ ꯄꯣꯊꯥꯔꯣ꯫ ꯄꯥꯕ ꯍꯜꯂꯒ ꯑꯣꯏꯅ ꯌꯣꯟꯕ ꯆꯠꯍꯜꯂꯣ꯫ ꯏꯃꯥ, ꯑꯩ ꯆꯠꯂꯨꯈꯤꯒꯦ." ꯑꯁꯤ ꯍꯥꯏꯗꯨꯅ ꯊꯣꯏꯍꯦꯟꯗꯣ ꯃꯥꯒꯤ ꯏꯪꯈꯣꯜ ꯇꯝꯅ ꯂꯥꯛꯑꯝꯃꯤ꯫ ꯑꯗꯨꯒ ꯌꯣꯝꯄꯥꯛ ꯑꯗꯨꯒ ꯃꯐꯝ ꯈꯔ ꯐꯖꯅ ꯇꯧꯊꯣꯛꯂꯕ ꯃꯇꯨꯡꯗ ꯍꯪꯒꯥꯝ ꯃꯔꯨꯁꯤꯡ ꯑꯗꯨ ꯍꯨꯟꯖꯤꯜꯂꯝꯃꯤ꯫ ꯋꯥꯔꯗꯨꯅ ꯉꯥꯏꯍꯥꯛ ꯄꯣꯊꯥꯅꯕ ꯍꯥꯏꯗꯨꯅ ꯃꯃꯥꯅ ꯄꯤꯔꯛꯈꯤꯕ ꯇꯟ ꯑꯗꯨ ꯆꯥꯒꯦ ꯍꯥꯏꯗꯨꯅ ꯍꯦꯛ ꯌꯦꯡꯂꯨꯕ ꯃꯇꯝꯗꯗꯤ ꯃꯥꯒꯤ ꯇꯟ ꯑꯗꯨꯗꯤ ꯎꯆꯤ ꯈꯔꯅ ꯃꯆꯦꯠ ꯃꯆꯦꯠ ꯆꯤꯡꯅꯗꯨꯅ ꯆꯥꯗꯨꯅ ꯂꯩꯔꯝꯃꯤ꯫ ꯃꯗꯨ ꯎꯕꯗ ꯁꯥꯎꯕꯒꯤ ꯃꯍꯨꯠ ꯎꯆꯤ ꯈꯔꯗꯨꯅ ꯅꯨꯡꯁꯤꯅ ꯌꯦꯟꯅꯗꯨꯅ ꯆꯥꯔꯤꯕ ꯑꯗꯨ ꯎꯕꯗ ꯃꯣꯃꯣꯟ ꯅꯣꯛꯇꯨꯅ ꯂꯩꯖꯔꯝꯃꯤ꯫ ꯇꯟꯖꯥ ꯑꯗꯨꯗ ꯃꯌꯥꯝ ꯑꯗꯨꯒꯤ ꯃꯔꯛꯇꯒꯤ ꯈꯔ ꯆꯥꯎꯕ ꯎꯆꯤ ꯑꯗꯨꯅ, "ꯃꯔꯨꯞ, ꯀꯩꯒꯤꯅꯣ ꯑꯩꯈꯣꯏꯅ ꯅꯪꯒꯤ ꯇꯟꯁꯦ ꯆꯥꯊꯣꯛꯂꯐꯥꯎ ꯐꯨꯗꯨꯅ ꯇꯥꯟꯒꯦ ꯍꯥꯏꯗ꯭ꯔꯒ ꯃꯣꯃꯣꯟ ꯅꯣꯛꯇꯨꯅ ꯌꯦꯡꯂꯤꯕꯗꯤ?" ꯊꯣꯏꯍꯦꯟ ꯎꯆꯤꯁꯤꯡ ꯑꯗꯨꯒꯤ ꯃꯔꯛꯇꯒꯤ ꯃꯅꯥꯛ ꯅꯛꯅ ꯆꯪꯁꯤꯜꯂꯛꯇꯨꯅ ꯐꯝꯊꯔꯒ, "ꯅꯣꯏꯅ ꯍꯔꯥꯎꯅ ꯆꯥꯕꯗꯨ ꯎꯔꯒ ꯑꯩꯒꯤ ꯊꯃꯣꯏꯁꯦ ꯄꯦꯟꯗꯨꯅ ꯇꯧꯔꯤꯕꯅꯤ." ꯊꯣꯏꯍꯦꯟꯅ ꯊꯕꯛ ꯋꯥꯅ ꯁꯨꯔꯨꯕꯒꯤ ꯃꯃꯥꯏꯗꯒꯤ ꯍꯨꯃꯥꯡ ꯇꯥꯔꯛꯄꯗꯨ ꯎꯕꯗ ꯎꯆꯤ ꯑꯗꯨꯅ, "ꯁꯦ ꯃꯔꯨꯞ, ꯅꯪꯒꯤ ꯇꯟ ꯑꯁꯤꯒꯤ ꯃꯆꯦꯠꯁꯦ ꯑꯃꯗꯤ ꯂꯦꯝꯂꯤ꯫ ꯃꯁꯤ ꯅꯪꯅ ꯆꯥꯊꯣꯛꯑꯣ." ꯊꯣꯏꯍꯦꯟ ꯍꯔꯥꯎꯅ ꯇꯟ ꯑꯗꯨꯕꯨ ꯂꯧꯔꯒ ꯎꯆꯤꯁꯤꯡ ꯑꯗꯨꯒ ꯍꯔꯥꯎ ꯍꯔꯥꯎꯅ ꯆꯥꯃꯤꯟꯅꯔꯝꯃꯤ꯫ ꯃꯤꯀꯨꯞ ꯈꯔꯒꯤ ꯃꯇꯨꯡ ꯎꯆꯤ ꯑꯗꯨꯅ, "ꯃꯔꯨꯞ, ꯑꯩꯈꯣꯏ ꯍꯧꯖꯤꯛꯇꯤ ꯆꯠꯂꯒꯦ꯫ ꯅꯪꯒꯤ ꯄꯨꯛꯆꯦꯜ ꯌꯥꯝꯅ ꯆꯥꯎꯏ꯫ ꯃꯇꯨꯡꯗꯁꯨ ꯑꯃꯨꯛ ꯊꯦꯡꯅꯈꯤꯁꯤꯀꯣ꯫ ꯆꯥꯛ ꯂꯥꯝꯃꯟꯕꯗꯒꯤ ꯅꯪꯒꯤ ꯇꯟꯁꯦ ꯅꯐꯝꯗ ꯍꯥꯏꯔꯝꯗꯅ ꯑꯗꯨꯃꯛ ꯆꯥꯊꯣꯛꯈ꯭ꯔꯦ꯫ ꯃꯁꯤꯒꯤꯗꯃꯛꯇꯗꯤ ꯑꯩꯕꯨ ꯉꯛꯄꯤꯌꯨ ꯃꯔꯨꯞ." ꯊꯣꯏꯍꯦꯟ ꯃꯣꯃꯣꯟ ꯅꯣꯛꯂꯒ, "ꯃꯇꯨꯡꯗꯁꯨ ꯑꯗꯨꯃꯛ ꯑꯩꯒꯤ ꯏꯅꯥꯛꯇ ꯂꯥꯛꯇꯨꯅ ꯑꯆꯥ ꯑꯊꯛ ꯆꯥꯕꯗ ꯑꯩꯅ ꯑꯊꯤꯡꯕ ꯀꯔꯤꯁꯨ ꯊꯝꯂꯣꯏꯀꯣ." ꯑꯁꯨꯝꯅ ꯎꯆꯤ ꯑꯗꯨꯅ ꯍꯔꯥꯎꯅ ꯊꯣꯏꯍꯦꯟꯗ ꯊꯧꯒꯜꯂꯣꯟ ꯎꯠꯂꯝꯂꯕ ꯃꯇꯨꯡꯗ ꯍꯔꯥꯎꯅ ꯆꯠꯈꯤꯔꯝꯃꯤ꯫ ꯅꯨꯃꯤꯗꯥꯡ ꯋꯥꯏꯔꯝ ꯌꯧꯁꯤꯜꯂꯛꯂꯕꯗ ꯊꯣꯏꯍꯦꯟꯁꯨ ꯆꯠꯂꯒꯦ ꯍꯥꯏꯗꯨꯅ ꯍꯦꯛ ꯍꯧꯒꯠꯂꯛꯄꯒ ꯈꯪꯍꯧꯗꯅ ꯈꯣꯟꯖꯦꯜ ꯑꯃꯅ, "ꯏꯕꯨꯡ!" ꯈꯣꯟꯖꯦꯜ ꯑꯗꯨ ꯇꯥꯕꯗ ꯊꯣꯏꯍꯦꯟ ꯑꯣꯟꯊꯣꯔꯛꯇꯨꯅ ꯌꯦꯡꯂꯛꯄꯗꯗꯤ ꯃꯁꯛ ꯃꯇꯧ ꯐꯖꯔꯕꯤ, ꯃꯈꯨꯠꯇ ꯄꯣꯂꯥꯡ ꯃꯆꯥ ꯑꯃ ꯄꯥꯏꯕꯤ ꯅꯨꯄꯤ ꯑꯃ ꯃꯣꯃꯣꯟ ꯅꯣꯛꯇꯨꯅ ꯂꯦꯞꯇꯨꯅ ꯂꯩꯔꯝꯃꯤ꯫ ꯅꯨꯄꯤ ꯑꯗꯨꯒꯤ ꯐꯖꯕ ꯃꯇꯧ ꯑꯗꯨꯗ ꯊꯣꯏꯍꯦꯟ ꯃꯃꯤꯠ ꯏꯊꯛ ꯊꯛꯀꯠꯂꯗꯨꯅ ꯈꯪꯕꯣꯏ ꯀꯩꯕꯣꯏ, "ꯀꯔꯤ ꯍꯥꯏꯒꯗꯕꯅꯣ ꯏꯆꯜ?" ꯅꯨꯄꯤ ꯑꯗꯨꯅ, "ꯏꯕꯨꯡ, ꯑꯩꯁꯦ ꯅꯪꯒꯤ ꯏꯪꯈꯣꯜ ꯑꯁꯤꯗꯒꯤ ꯏꯟꯁꯥꯡ ꯈꯔ ꯂꯩꯒꯦ ꯍꯥꯏꯗꯨꯅ ꯏꯇꯥ ꯑꯃꯅ ꯇꯥꯛꯂꯛꯄꯗꯒꯤ ꯃꯐꯝ ꯑꯁꯤꯗ ꯂꯥꯛꯂꯤꯕꯅꯤ." "ꯊꯣꯏꯍꯦꯟ, ꯀꯔꯝꯕ ꯏꯟꯁꯥꯡꯅꯣ? ꯍꯦꯛꯇ ꯀꯣꯏꯗꯅ ꯍꯥꯏꯌꯨ, ꯏꯆꯜꯒꯤꯗꯃꯛ ꯍꯦꯛꯆꯒꯦ." ꯅꯨꯄꯤ ꯑꯗꯨꯅ, "ꯑꯁꯤꯗꯒꯤ ꯍꯋꯥꯏ ꯃꯨꯕꯤꯁꯦ ꯄꯣꯂꯥꯡꯁꯤꯃ ꯄꯤꯛꯊꯅ ꯂꯧꯖꯒꯦ." ꯊꯣꯏꯍꯦꯟ ꯅꯨꯄꯤ ꯑꯗꯨꯒꯤ ꯐꯖꯕꯗꯨꯗ
ꯉꯥꯎꯈꯤꯗꯨꯅ ꯀꯔꯤꯁꯨ ꯆꯤꯡꯅꯕ ꯂꯩꯇ ꯄꯣꯂꯥꯡ ꯑꯗꯨ ꯃꯄꯤꯛ ꯊꯟꯕ ꯃꯈꯩ ꯍꯤꯛꯄꯤꯔꯝꯃꯤ꯫ ꯅꯨꯄꯤ ꯑꯗꯨꯅ ꯃꯍꯥꯛꯀꯤ ꯐꯅꯦꯛ ꯃꯆꯤꯗ ꯀꯤꯁꯟꯈꯤꯕ ꯁꯦꯟ ꯈꯔ ꯑꯗꯨ ꯊꯣꯏꯍꯦꯟꯗ ꯄꯤꯔꯛꯂꯝꯃꯤ꯫ ꯑꯗꯨꯕꯨ ꯊꯣꯏꯍꯦꯟꯅꯗꯤ ꯂꯧ ꯍꯥꯏꯕ ꯌꯥꯔꯝꯗꯦ꯫ ꯅꯠꯇꯦ ꯃꯁꯤꯗꯤ ꯏꯆꯜꯒꯤꯗꯃꯛꯇ ꯄꯤꯔꯕꯅꯤ꯫ ꯏꯆꯜꯒꯤꯕꯨ ꯀꯔꯤꯒꯤ ꯁꯦꯜ ꯂꯧꯗꯣꯏꯅꯣ? ꯈꯨꯗꯣꯜꯂꯤ ꯈꯟꯇꯣ꯫ ꯑꯗꯣ ꯏꯆꯜ ꯅꯪꯗꯤ ꯀꯔꯤ ꯃꯤꯡ ꯀꯧꯕꯒꯦ? ꯅꯍꯥꯟ ꯃꯈꯩ ꯑꯃꯨꯛꯇꯁꯨ ꯎꯈꯤꯗ꯭ꯔꯤ꯫ ꯅꯠꯇꯦ ꯅꯪꯕꯨ ꯀꯗꯥꯏꯗꯒꯤ ꯑꯣꯏꯔꯕꯅꯣ? ꯅꯨꯄꯤ ꯑꯗꯨꯅ ꯃꯣꯃꯣꯟ ꯅꯣꯛꯂꯒ ꯏꯕꯨꯡ ꯑꯩꯒꯤ ꯃꯤꯡꯕꯨꯗꯤ ꯍꯦꯂꯣꯏ ꯍꯥꯏꯅ ꯀꯧꯖꯩ꯫ ꯑꯩ ꯊꯪꯅꯕ ꯈꯨꯜꯁꯤꯗꯒꯤꯅꯤ꯫ ꯊꯣꯏꯍꯦꯟ ꯏꯄꯥ ꯄꯥꯈꯠꯅ ꯀꯔꯤ ꯍꯦꯂꯣꯏ ꯍꯥꯏꯕ? ꯑꯁꯤ ꯍꯥꯏꯗꯅ ꯃꯥꯒꯤ ꯋꯥꯈꯜꯗꯁꯨ ꯑꯁꯨꯝꯅ ꯈꯟꯖꯩ꯫ ꯅꯠꯇꯦ ꯅꯨꯄꯤꯁꯤ ꯇꯁꯦꯡꯅꯃꯛ ꯂꯥꯏꯔꯦꯝꯕꯤ ꯍꯦꯂꯣꯏꯒꯨꯝꯅ ꯅꯤꯡꯊꯤꯖꯩ꯫ ꯑꯗꯨꯒ ꯃꯤꯡꯁꯨ ꯍꯦꯂꯣꯏ ꯀꯧꯏ ꯍꯥꯏꯕ꯫ ꯑꯩꯁꯤꯕꯨ ꯍꯦꯂꯣꯏꯅꯒ ꯆꯦꯜꯂꯤꯕ ꯍꯥꯏꯗꯨꯔꯅꯦ? ꯑꯩꯅ ꯑꯉꯥꯎꯕ ꯃꯇꯧꯒꯨꯝꯅ ꯂꯩꯈ꯭ꯔꯕꯗꯤ ꯑꯩꯒꯤ ꯏꯃꯥꯒ ꯄꯥꯕꯒꯅ ꯀꯅꯥꯅ ꯁꯦꯟꯅꯍꯧꯕꯤꯒꯅꯤ? ꯑꯩꯕꯨ ꯆꯦꯜꯍꯧꯔꯁꯤꯔꯅꯦ? ꯊꯣꯏꯍꯦꯟꯕꯒꯤ ꯃꯑꯣꯡ ꯑꯗꯨꯗ ꯍꯦꯂꯣꯏ ꯑꯗꯨꯅ ꯃꯣꯃꯣꯟ ꯅꯣꯛꯂꯒ ꯍꯣꯏ ꯏꯕꯨꯡ ꯑꯩꯒꯤ ꯃꯤꯡ ꯍꯦꯂꯣꯏ ꯀꯧꯏ ꯍꯥꯏꯖꯕ ꯈꯛꯇꯅꯤ꯫ ꯑꯩ ꯍꯦꯂꯣꯏ ꯂꯥꯏꯔꯦꯝꯕꯤ ꯅꯠꯇꯤꯌꯦ, ꯋꯥꯈꯜ ꯇꯥꯔꯣ꯫ ꯏꯆꯜ ꯅꯪꯅ ꯄꯥꯝꯕ ꯃꯈꯩ ꯍꯦꯛꯇꯨꯅ ꯄꯨꯖꯈ꯭ꯔꯣ꯫ ꯑꯩ ꯉꯁꯤꯒꯤꯗꯤ ꯏꯁꯥꯁꯦ ꯀꯩꯅꯣꯝꯃ ꯇꯧꯔꯤ, ꯍꯜꯂꯝꯃꯒꯦ꯫ ꯑꯩ ꯆꯠꯂꯦꯍꯦ, ꯍꯌꯦꯡ ꯑꯃꯨꯛ ꯃꯐꯝ ꯑꯁꯤꯗ ꯑꯃꯨꯛ ꯊꯦꯡꯅꯔꯁꯤꯀꯣ꯫ ꯍꯧꯖꯤꯛꯀꯤꯗꯤ ꯑꯩ ꯆꯠꯂꯦꯀꯣ꯫ ꯑꯁꯤ ꯍꯥꯏꯔꯝꯗꯅ ꯊꯣꯏꯍꯦꯟꯁꯨ ꯍꯣꯠ ꯊꯥꯗꯅ ꯆꯦꯟꯈꯤꯔꯝꯃꯤ꯫ ꯊꯣꯏꯍꯦꯟꯒꯤ ꯃꯇꯧ ꯑꯗꯨꯗ ꯍꯦꯂꯣꯏꯁꯨ ꯋꯥꯟꯊꯕ ꯃꯈꯩ ꯅꯣꯛꯇꯨꯅ ꯂꯩꯍꯧꯏ꯫ ꯑꯁꯣꯝꯗꯅ ꯁꯥꯟꯇꯤ ꯑꯃꯁꯨꯡ ꯀꯨꯟꯖꯣꯗꯣ ꯃꯥꯡꯒꯣꯜ ꯑꯗꯨꯗ ꯍꯪꯒꯥꯝ ꯈꯔ ꯃꯟꯗꯨꯅ ꯂꯩꯔꯝꯃꯤ꯫ ꯑꯗꯨꯕꯨ ꯊꯣꯏꯍꯦꯟꯅ ꯏꯄꯥ ꯄꯥꯈꯠꯅ ꯊꯣꯡꯒꯥꯜꯂꯣꯝꯗꯒꯤ ꯆꯦꯡꯂꯛꯄꯗꯨ ꯎꯕꯗ ꯄꯨꯛ ꯍꯧꯒꯠꯇꯨꯅ ꯍꯥꯏ ꯏꯕꯨꯡꯉꯣ ꯀꯔꯤ ꯇꯧꯔꯦ? ꯅꯠꯇꯦ ꯅꯪꯕꯨ ꯃꯤꯒ ꯈꯠꯅ ꯆꯩꯅꯕ ꯌꯥꯎꯔꯕ ꯍꯥꯏꯕ ꯋꯥꯅꯤ꯫ ꯊꯣꯏꯍꯦꯟ ꯁꯣꯔ ꯊꯕꯦꯠ ꯊꯕꯦꯠ ꯍꯣꯜꯂꯒ ꯏꯃꯥ ꯑꯁ ꯏꯁꯤꯡ ꯈꯤꯇ ꯊꯛꯀꯦ꯫ ꯏꯁꯤꯡ ꯈꯨꯖꯥꯏꯗꯣ ꯑꯝꯇ ꯍꯥꯟꯅ ꯄꯨꯕꯤꯔꯛꯑꯣ꯫ ꯁꯥꯟꯇꯤ ꯏꯃꯨꯡꯗ ꯐꯠꯆꯤꯟꯁꯤꯟꯈꯤꯗꯨꯅ ꯏꯁꯤꯡ ꯄꯨꯔꯛꯏ꯫ ꯑꯗꯨꯒ ꯊꯣꯏꯍꯦꯟꯗ ꯄꯤꯔꯝꯃꯤ꯫ ꯏꯁꯤꯡ ꯈꯨꯖꯥꯏꯗꯣ ꯃꯈꯨꯗꯛ ꯑꯗꯨꯗ ꯂꯧꯗꯨꯅ ꯊꯛꯇꯣꯛꯈ꯭ꯔꯤ꯫ ꯑꯗꯨꯒ ꯁꯣꯔ ꯑꯗꯨ ꯁꯥꯡꯅ ꯍꯣꯟꯗꯣꯛꯂꯒ ꯂꯩꯔꯝꯃꯤ꯫ ꯃꯇꯧ ꯑꯗꯨꯗ ꯀꯨꯟꯖꯣꯒ ꯁꯥꯟꯇꯤꯒꯗꯤ ꯄꯥꯈꯠꯄꯅ ꯂꯣꯏꯈ꯭ꯔꯤ꯫ ꯁꯥꯟꯇꯤ ꯏꯕꯨꯡꯉꯣ ꯏꯃꯥꯗ ꯁꯦꯡꯅ ꯑꯃꯨꯛꯇ ꯍꯥꯏꯌꯨ꯫ ꯅꯍꯥꯟ ꯃꯈꯩꯅ ꯑꯁꯨꯝꯅ ꯑꯃꯨꯛ ꯐꯥꯎꯕ ꯇꯧꯕ ꯅꯠꯇꯦ꯫ ꯀꯔꯤ ꯇꯧꯕ ꯌꯥꯎꯔꯕꯒꯦꯕ ꯅꯪꯕꯨ? ꯊꯣꯏꯍꯦꯟ ꯑꯁ ꯏꯃꯥ ꯀꯩꯝꯇ ꯄꯥꯈꯠꯀꯅꯨꯕ, ꯑꯩ ꯀꯔꯤꯁꯨ ꯇꯧꯗꯦ꯫ ꯉꯁꯤ ꯑꯩꯅ ꯏꯪꯈꯣꯜꯗ ꯊꯕꯛ ꯁꯨꯔꯤꯀꯥꯟꯗꯅꯦ ꯃꯁꯛ ꯃꯇꯧ ꯌꯥꯝꯅ ꯐꯖꯕꯤ ꯂꯥꯏꯔꯦꯝꯕꯤ ꯑꯃꯗꯒꯤ ꯍꯦꯟꯗꯕꯤ ꯂꯩꯁꯥꯕꯤ ꯑꯃꯈꯛ ꯊꯦꯡꯅꯔꯛꯄ꯫ ꯃꯥ ꯎꯔꯨꯕꯗꯒꯤ ꯑꯩꯗꯣ ꯄꯥꯈꯠꯄ ꯂꯥꯛꯄꯣꯏ ꯑꯗꯨꯝ ꯆꯦꯜꯂꯛꯄꯅꯤ꯫ ꯑꯁꯤ ꯍꯥꯏꯗꯅ ꯏꯃꯨꯡꯗ ꯆꯪꯈꯤꯔꯝꯃꯤ꯫ ꯋꯥꯗꯨ ꯇꯥꯕꯗ ꯀꯨꯟꯖꯣ ꯁꯥꯟꯇꯤ ꯍꯥꯏꯐꯦꯠ ꯌꯦꯡꯅꯔꯒ ꯅꯣꯛꯆꯔꯝꯃꯤ꯫ ꯑꯩꯈꯣꯏ ꯑꯅꯤꯒꯤ ꯃꯤꯠꯇꯗꯤ ꯏꯆꯥ ꯅꯨꯄꯥꯁꯤ ꯑꯉꯥꯡꯒꯨꯝꯅ ꯎꯖꯔꯕꯁꯨ ꯃꯄꯨꯡ ꯃꯔꯩ ꯐꯥꯔꯛꯂꯤ꯫ ꯅꯃꯧ ꯊꯤꯕ ꯌꯥꯔꯕꯅꯤ ꯃꯈꯣꯏ ꯄꯥꯕꯨꯡ꯫ ꯀꯨꯟꯖꯣ ꯃꯣꯃꯣꯟ ꯅꯣꯛꯂꯒ ꯍꯣꯏꯅꯦꯍꯦ ꯃꯃꯥ ꯑꯩꯈꯣꯏꯁꯨ ꯍꯅꯨꯁꯜꯂꯛꯂꯕꯅꯤꯅꯦ꯫ ꯏꯃꯧ ꯀꯥꯏꯗꯣ ꯎꯅꯤꯡꯂꯛꯂꯦ, ꯏꯁꯨ ꯀꯥꯗꯣ ꯁꯥꯟꯅꯅꯤꯡꯉꯤꯅꯦ, ꯏꯃꯧꯒꯤ ꯈꯨꯠ ꯀꯥꯗꯣ ꯆꯥꯅꯤꯡꯂꯛꯂꯦ ꯍꯥꯏꯕꯅꯤꯅꯦ꯫ ꯑꯁꯤ ꯍꯥꯏꯗꯨꯅ ꯑꯅꯤꯗꯣ ꯍꯔꯥꯎ ꯍꯔꯥꯎ ꯅꯣꯛꯆꯔꯝꯃꯤ꯫ ꯑꯁꯨꯝꯅ ꯃꯊꯪꯒꯤ ꯅꯨꯃꯤꯠꯇꯅꯤ ꯊꯣꯏꯍꯦꯟ ꯑꯗꯨ ꯐꯤꯖꯣꯜ ꯑꯅꯥꯟꯕꯒ ꯁꯦꯠꯂꯒ ꯃꯉꯣꯟꯗ ꯊꯦꯠꯂꯤꯕ ꯃꯤꯡꯁꯦꯜ ꯑꯗꯨꯗ ꯌꯦꯡꯂꯒ ꯃꯀꯦ ꯁꯦꯝꯗꯨꯅ ꯂꯩꯔꯝꯃꯤ꯫ ꯃꯇꯧ ꯑꯗꯨ ꯎꯔꯒ ꯀꯨꯟꯖꯣꯅ ꯍꯥꯏ ꯏꯕꯨꯡꯉꯣ ꯅꯠꯇꯦꯅꯦ, ꯏꯪꯈꯣꯜꯗ ꯂꯩꯕꯥꯛ ꯌꯦꯡꯂꯨꯒꯗꯕꯕꯨ ꯑꯗꯨꯛ ꯐꯤꯖꯣꯜ ꯅꯥꯟꯅ ꯀꯦꯗꯨꯅ ꯆꯠꯅꯕ꯭ꯔꯣ? ꯊꯣꯏꯍꯦꯟ ꯑꯁ ꯄꯥꯕꯥ ꯑꯩꯁꯨ ꯅꯣꯡ ꯐꯥꯗꯣꯛ ꯈꯔ ꯅꯥꯟꯕꯗꯤ ꯌꯥꯏꯗꯅ꯫ ꯀꯨꯟꯖꯣ ꯋꯥ ꯀꯔꯤꯁꯨ ꯃꯈꯥ ꯇꯥꯗꯅ ꯊꯣꯏꯍꯦꯟꯗ ꯃꯨꯟꯅ ꯉꯥꯏꯍꯥꯛ ꯌꯦꯡꯂꯒ ꯆꯤꯡꯗ ꯁꯤꯡ ꯌꯥꯟꯕ ꯆꯠꯈ꯭ꯔꯤꯔꯝꯃꯤ꯫ ꯁꯥꯟꯇꯤ ꯏꯃꯨꯡꯗꯒꯤ ꯁꯅꯥꯕꯨꯜ ꯑꯃ ꯄꯥꯏꯗꯨꯅ ꯊꯣꯛꯂꯛꯑꯝꯃꯤ꯫ ꯏꯕꯨꯡꯉꯣ ꯅꯪ ꯍꯣꯔꯦꯟ ꯍꯜꯂꯛꯄꯗ ꯌꯦꯟꯗꯦꯝꯗꯣ ꯈꯔ ꯍꯦꯛꯂꯛꯎ꯫ ꯅꯅꯦ ꯇꯣꯝꯕꯤꯅꯅꯦ ꯆꯔꯥ ꯑꯝꯇ ꯂꯩꯒꯦꯅ ꯍꯥꯏꯔꯝꯕꯅꯤ ꯉꯔꯥꯡ꯫ ꯑꯗꯨꯒꯅꯦ ꯈꯥꯃꯦꯟ ꯑꯁꯤꯟꯕꯗꯣ ꯈꯔ ꯍꯦꯛꯂꯛꯎ, ꯍꯣꯔꯦꯟ ꯅꯨꯃꯤꯗꯥꯡꯒꯤ ꯑꯦꯟꯁꯥꯡ ꯑꯃꯠꯇ ꯂꯩꯇꯦ꯫ ꯍꯣꯏ ꯏꯃꯥ ꯑꯩ ꯊꯦꯡꯉꯤ ꯆꯠꯂꯨꯈꯤꯒꯦ ꯑꯝꯇ꯫ ꯑꯁꯤ ꯍꯥꯏꯗꯅ ꯃꯣꯟꯗꯥ ꯅꯨꯡꯉꯥꯏꯅ ꯍꯦꯂꯣꯏꯒꯤ ꯋꯥꯈꯜꯗ ꯏꯪꯈꯣꯜ ꯇꯝꯅ ꯂꯥꯛꯆꯔꯝꯃꯤ꯫ ꯑꯗꯨꯕꯨ ꯃꯥꯒꯤ ꯋꯥꯈꯜ ꯑꯣꯟꯅꯔꯝꯃꯤ꯫ ꯍꯦꯂꯣꯏꯗꯤ ꯂꯥꯛꯄꯁꯨ ꯁꯨꯡꯎ ꯎꯔꯝꯗꯦ꯫ ꯐꯅ ꯀꯨꯏꯅ ꯉꯥꯏꯔꯕꯁꯨ
lakpa kauba amata hek leitri. Masidagi thawai nungaitana mayumda halage haiduna khongkap amani thangbaga heloi ado khongjel yangna chelaktuna Thoyenbu kaujarai. Khonjel adu tabada Thoyen harauna Ichal nangdi ngasai kai laktodi kaidoragi ngasidi yam thenglai heloi adu waraduna sordo thabe thabe holaga ibo ngasidi aido imaga phi suduna leri kanda matam khara thengdokre ibungdagi ngarang laujaba hawai mubido onthongna su hawkre ado ngasigidi oina kobi ama khita laijagigi Thoyen singnaba laitana kobi khwaidagi fajaba achowa amakhak hektuna heloi de pirami heloi na sen khara puthoroktuna Thoyen de pirami hen thoina masina ina pibani seldudi nangi dum thamjinjo heloi momo noktuna ibung naibu nungsijai khodai je hebasu ei khangjai aduna aini insang lauri khudingi seldo laudradi lemna sumpirabadi ibungi mangjabasu aini aina su lawangam laroi aduna ne asumna tawbiga noibu lemna pidrabasu ibungi nuksibado nasana yarabani asi hairam laga ikaina hadna phawbo yenglamdana adumuk chenkri wadu tabada Thoyendi harauba haibadu oiri matomta khonjil hauna laujirami asanda numit asidagi heloi amasung Thoyen adu yamna nungsinajrami matam khradi haukri nomagi numit amada heloi do Thoyengi manakta yamna dungaitana laami heloigi maksinba maithong adu uba matamda Thoyen yam pakhatna kari dawrabagi nangbo nasaga ngamdrababa heloi Thoyenda kaptuni yinglaga ibo aibu ima pabungna mapa thoandre nanga aiga mari lainai haibasisu makoina khangkhibadagi aibu yamna saibi nangbo lairaba bachani haiduna nanga loina danaba aibu phajinduna thambibani ngasisu loina thabok chatkringai tanja yenglaga lakpani Thoyen nungaitana hoi madusu yamna chumi aina lairaba bacha oirubana noigi mama pabungna pamdrabani ainang budi yamna nungsi nanga mari tanabasu ai khangamla nang aibu nungayu tha sigi manungda ai soidana sel paina bohnagi nang masi madang dia piu heloi Thoyengi makhut udubu chena paisinjaraga ibo esinang bu thaduk chatpa ngamloi aigi imana yadrabasu nagi natung soidana ingani nangna haiba matam tu faudi ai ngaigi ai bu lobu soidana lakpiu ko hausikidi ai satkragi thengrani ima hala amadi awafam da soidana taragani ase haidana heloi adu chaninda chatkri Thoyen su thawai amna nungaitana mayumda hala ami machanupana ungduna leibado ubada santi amasung kunjo adu nungaitraduna maram hangjara ami Thoyen nungaitana ima baba masi lairaba khoigi hongna sani heloi gi mama baba duna aibu lairare haiduna pamde hai adubu ai heloi budi kawo ngumui Santi momonok laga ihe karigi adu pukning sontharibano aikhoigi sagol anghobisi asi yontolaga karino chakhotpa yaba sel paigadaba thabak paikhatlaga loire aikhoigi ingkhol sisu paksanna insang napi thasinchi aduga kaithelda phaniam yolaga ne sel tansi heloi aikhoigi imau soidana hoigani mabagi thongna hapiba wahe aduda Thoyen su pukning halamdi hena dum thongna phana sel paidaba yade haiduna chapyungna lepkhri asamna mathangi numitani hainakhibagi matung inna Thoyen bana makhoigi sagol angobi adubu yonthoknabagi damakta kaithelda laami adubu kana matana lege hairaklamdi
ꯐꯅ ꯀꯨꯏꯅ ꯂꯩꯔꯕ ꯐꯥꯎꯕ ꯀꯅꯥꯃꯠꯇꯅ ꯍꯟꯅ ꯌꯦꯡꯂꯝꯗꯦ꯫ ꯃꯁꯤꯗꯒꯤ ꯊꯋꯥꯏ ꯅꯨꯡꯉꯥꯏꯇꯅ ꯂꯩꯔꯤꯉꯩ ꯇꯥꯟꯖꯥ ꯑꯗꯨꯗ ꯂꯥꯟꯒꯤ ꯐꯤꯖꯣꯜ ꯁꯦꯠꯄ ꯃꯤꯌꯥꯏ ꯆꯜꯂꯕ ꯅꯨꯄꯥ ꯑꯃꯈꯛ ꯂꯥꯛꯑꯝꯃꯤ꯫ ꯑꯗꯨꯒ ꯌꯥꯝꯅ ꯄꯥꯈꯠꯅ ꯀꯣꯏꯌꯦꯡ ꯌꯦꯡꯂꯒ ꯅꯨꯄꯥ ꯃꯆꯥ, ꯅꯪꯒꯤ ꯁꯒꯣꯜ ꯑꯁꯤꯕꯨ ꯃꯃꯜ ꯀꯌꯥꯅꯣ? ꯊꯣꯏꯌꯦꯟ ꯍꯔꯥꯎꯅ ꯏꯌꯥꯝꯕ, ꯁꯦꯜ ꯃꯌꯦꯛ 50 ꯈꯛꯇꯅꯤ꯫ ꯑꯣ, ꯐꯔꯦ ꯑꯗꯨꯗꯤ ꯑꯩꯅ ꯄꯤꯒꯗꯧꯔꯤꯕ ꯄꯣꯠꯁꯛ ꯑꯁꯤꯒ ꯍꯥꯏꯅꯔꯨꯕꯗꯤ ꯑꯩꯒꯁꯤꯅ ꯃꯃꯜ ꯌꯥꯝꯅ ꯍꯦꯜꯂꯤ꯫ ꯅꯪꯒꯤ ꯄꯨꯟꯁꯤ ꯑꯗꯨꯅ ꯍꯤꯡꯂꯤꯕ ꯃꯈꯩꯗꯤ ꯃꯁꯤꯅ ꯅꯪꯕꯨ ꯃꯇꯝ ꯆꯨꯞꯄꯗ ꯃꯇꯦꯡ ꯄꯥꯡꯒꯗꯧꯔꯤꯕꯅꯤꯀꯣ꯫ ꯑꯗꯣ ꯅꯪꯒꯤ ꯁꯒꯣꯜ ꯑꯁꯤꯒ ꯄꯣꯠꯁꯛ ꯑꯁꯤꯒ ꯑꯣꯟꯅꯔꯁꯦ ꯍꯥꯏꯕꯕꯨ ꯀꯔꯤ ꯀꯥꯏꯕꯒꯦ? ꯑꯩꯁꯦ ꯃꯤꯑꯣꯏ ꯈꯔꯅ ꯍꯥꯠꯅꯕꯒꯤꯗꯃꯛꯇ ꯇꯥꯟꯅꯔꯛꯂꯤꯕꯅꯤ꯫ ꯏꯊꯋꯥꯏꯁꯤꯗꯕꯨ ꯍꯤꯡꯂꯕꯗꯤ ꯈꯟꯗꯨꯅ ꯆꯦꯜꯂꯛꯂꯤꯕꯅꯤ꯫ ꯊꯣꯏꯌꯦꯟ ꯉꯥꯏꯍꯥꯛ ꯋꯥꯈꯜ ꯇꯧꯔꯝꯃꯤ꯫ ꯉꯁꯥꯏ ꯃꯈꯩ ꯀꯅꯥꯃꯠꯇꯅ ꯃꯥꯒꯤ ꯁꯒꯣꯜ ꯑꯁꯤ ꯂꯩꯒꯦ ꯂꯥꯛꯇ꯭ꯔꯕꯅꯤ꯫ ꯑꯗꯨꯅ ꯄꯣꯠꯁꯛ ꯑꯁꯤꯒ ꯑꯣꯟꯊꯣꯛꯄꯅ ꯐꯔꯅꯤ ꯍꯥꯏꯗꯨꯅ ꯍꯔꯥꯎꯅ ꯌꯥꯊꯣꯛꯈꯤꯔꯝꯃꯤ꯫ ꯃꯁꯤꯗꯒꯤ ꯅꯨꯄꯥ ꯑꯗꯨꯅ ꯃꯥꯒꯤ ꯐꯨꯔꯤꯠꯈꯥꯎꯗꯒꯤ ꯄꯣꯠꯌꯣꯝ ꯃꯆꯥ ꯑꯃ ꯄꯨꯊꯣꯔꯛꯇꯨꯅ ꯊꯣꯏꯌꯦꯟꯗ ꯄꯤꯔꯛꯂꯝꯃꯤ꯫ ꯑꯗꯨꯒ ꯍꯟꯅꯐꯥꯎ ꯌꯦꯡꯂꯝꯗ ꯌꯥꯝꯅ ꯄꯥꯈꯠꯅ ꯑꯗꯨꯃꯛ ꯁꯒꯣꯜ ꯑꯗꯨ ꯊꯧꯗꯨꯅ ꯆꯠꯈꯤꯔꯝꯃꯤ꯫ ꯑꯁꯨꯝꯅ ꯊꯣꯏꯌꯦꯟꯁꯨ ꯍꯔꯥꯎ ꯍꯔꯥꯎꯅ ꯌꯨꯝꯗ ꯍꯜꯂꯛꯑꯝꯃꯤ꯫ ꯌꯨꯝ ꯌꯧꯔꯕꯗ ꯅꯨꯄꯥꯗꯨꯅ ꯄꯤꯔꯝꯕ ꯄꯣꯠꯁꯛ ꯑꯗꯨ ꯍꯥꯡꯗꯣꯛꯇꯨꯅ ꯌꯦꯡꯂꯨꯕ ꯃꯇꯝꯗꯗꯤ ꯑꯇꯩ ꯀꯔꯤꯁꯨ ꯑꯣꯏꯔꯝꯗ꯭ꯔꯤ, ꯍꯋꯥꯏ ꯊꯔꯥꯛ ꯃꯔꯨ ꯑꯣꯏꯗꯨꯅ ꯂꯩꯔꯝꯃꯤ꯫ ꯑꯗꯨ ꯎꯕꯗ ꯊꯋꯥꯏ ꯌꯥꯝꯅ ꯅꯨꯡꯉꯥꯏꯇꯅ ꯀꯞꯂꯝꯃꯤ꯫ ꯁꯥꯟꯇꯤ, ꯀꯔꯤ ꯇꯧꯔꯤ ꯏꯕꯨꯡꯉꯣ? ꯁꯒꯣꯜꯗꯨꯕꯨ ꯌꯣꯜꯂꯝꯃꯕ ꯅꯠꯇ꯭ꯔꯣ? ꯀꯌꯥꯕꯨ ꯁꯤꯠꯂꯒꯦ? ꯋꯥꯗꯨ ꯇꯥꯕꯗ ꯊꯣꯏꯌꯦꯟ ꯊꯣꯛꯈꯤꯕ ꯊꯧꯗꯣꯛ ꯄꯨꯝꯕ ꯊꯝꯖꯔꯝꯃꯤ꯫ ꯏꯃꯥ, ꯑꯩꯁꯦ ꯀꯌꯥꯗ ꯄꯪꯈ꯭ꯔꯕꯅꯣ? ꯍꯥꯏꯐꯦꯠꯇꯪ ꯐꯥꯎ ꯍꯥꯡꯗꯣꯛꯇꯨꯅ ꯌꯦꯡꯍꯧꯗꯦ꯫ ꯑꯩꯅ ꯈꯟꯕꯅ ꯁꯅꯥ ꯂꯨꯄꯥ ꯑꯣꯏꯔꯝꯒꯗ꯭ꯔꯅ ꯈꯜꯂꯨꯕꯅꯤ꯫ ꯑꯗꯨꯒ ꯃꯁꯤꯒꯤ ꯍꯋꯥꯏ ꯊꯔꯥꯛ ꯃꯔꯨꯁꯤꯡꯁꯦ ꯑꯁꯤ ꯑꯣꯏꯗꯨꯅ ꯂꯩꯔꯝꯃꯤ꯫ ꯀꯨꯟꯖꯣ, ꯅꯪꯗꯤ ꯅꯕꯨꯛꯆꯦꯟꯗꯨ ꯐꯔꯤꯅꯤꯅ ꯑꯗꯨꯝ ꯇꯧꯔꯝꯒꯅꯤꯗꯣ꯫ ꯑꯣ, ꯁꯒꯣꯜ ꯑꯉꯧꯕꯤꯗꯣ ꯑꯣꯟꯊꯣꯛꯅ ꯄꯥꯝꯃꯨꯈ꯭ꯔꯦꯗ꯫ ꯑꯁꯨꯛ ꯀꯨꯏꯕ ꯃꯇꯝꯁꯤ ꯑꯩꯈꯣꯏꯒꯤ ꯏꯃꯨꯡ ꯃꯅꯨꯡꯗꯒꯨꯝꯅ ꯂꯣꯏꯅꯗꯨꯅ ꯂꯥꯛꯄꯅꯤꯁꯦ꯫ ꯊꯣꯏꯌꯦꯟ ꯅꯨꯡꯉꯥꯏꯇꯅ ꯅꯨꯄꯥꯗꯨꯒꯤ ꯃꯇꯧ ꯑꯗꯨꯗ ꯀꯔꯤꯁꯨ ꯈꯜꯂꯨꯗꯕꯅꯤ꯫ ꯑꯗꯨꯕꯨ ꯐꯔꯦ, ꯃꯁꯤ ꯑꯩꯒꯤ ꯏꯔꯥꯏꯕꯛꯅꯤ ꯈꯟꯗꯣꯛꯂꯒꯦ꯫ ꯑꯁꯤ ꯍꯥꯏꯗꯨꯅ ꯊꯣꯏꯌꯦꯟ ꯑꯗꯨ ꯃꯥꯒꯤ ꯀꯥꯗ ꯆꯪꯈꯤꯗꯨꯅ ꯋꯥꯔꯕ ꯋꯥꯈꯜ ꯑꯗꯨꯕꯨ ꯄꯣꯊꯥꯖꯔꯝꯃꯤ꯫ ꯑꯁꯨꯝꯅ ꯃꯊꯪꯒꯤ ꯅꯨꯃꯤꯠꯇꯅꯤ ꯅꯨꯄꯥꯗꯨꯅ ꯄꯤꯔꯝꯕ ꯍꯋꯥꯏ ꯊꯔꯥꯛ ꯑꯗꯨꯕꯨ ꯏꯪꯈꯣꯜꯗ ꯊꯥꯖꯤꯜꯂꯨꯅꯕꯒꯤꯗꯃꯛꯇ ꯂꯥꯛꯑꯝꯃꯤ꯫ ꯑꯗꯨꯒ ꯄꯥꯛ ꯆꯥꯎꯔꯕ ꯏꯪꯈꯣꯜ ꯑꯗꯨꯗ ꯑꯔꯩꯕ ꯃꯈꯩ ꯁꯥꯎꯕꯣꯏ ꯂꯥꯛꯄꯣꯏ ꯂꯣꯏꯅ ꯍꯦꯛ ꯊꯥꯖꯤꯜꯂꯝꯃꯤ꯫ ꯂꯣꯏꯔꯕꯗ ꯃꯃꯥꯅ ꯄꯤꯔꯛꯄ ꯇꯟ ꯃꯆꯦꯠꯁꯤꯡ ꯑꯗꯨ ꯆꯥꯗꯨꯅ ꯂꯩꯔꯝꯃꯤ꯫ ꯑꯁꯨꯝꯅ ꯂꯩꯔꯤꯉꯩ ꯇꯥꯟꯖꯥ ꯑꯁꯤꯗ ꯎꯆꯤ ꯑꯃꯅ "ꯑꯣ ꯃꯔꯨꯞ, ꯅꯪꯒꯤ ꯇꯟꯗꯣ ꯈꯔ ꯆꯥꯖꯒꯦꯕ?" ꯊꯣꯏꯌꯦꯟ ꯃꯥꯒꯤ ꯇꯟ ꯑꯗꯨꯗꯒꯤ ꯃꯆꯦꯠ ꯑꯃ ꯁꯦꯠꯇꯨꯅ ꯎꯆꯤ ꯑꯗꯨꯗ ꯄꯤꯔꯛꯂꯝꯃꯤ꯫ ꯎꯆꯤ ꯑꯗꯨꯅ "ꯃꯔꯨꯞ, ꯅꯪꯁꯦ ꯅꯕꯨꯛꯆꯦꯟ ꯌꯥꯝꯅ ꯁꯦꯡꯉꯤ꯫ ꯅꯪꯅꯗꯤ ꯊꯦꯡꯅꯕ ꯈꯨꯗꯤꯡꯒꯤ ꯑꯩꯒꯤꯗꯃꯛ ꯑꯆꯥ ꯑꯊꯛ ꯄꯤꯕꯤ꯫ ꯑꯗꯨꯕꯨ ꯑꯩꯅꯗꯤ ꯀꯔꯤꯒꯨꯝꯕ ꯑꯃꯠꯇ ꯄꯤꯕꯤꯕꯗꯤ ꯉꯝꯗꯦ꯫ ꯑꯗꯨꯕꯨ ꯉꯁꯤꯁꯦ ꯃꯁꯤꯒꯤ ꯎꯠ ꯆꯐꯨ ꯃꯆꯥ ꯑꯁꯦ ꯅꯪꯅ ꯊꯥꯔꯤꯕ ꯍꯋꯥꯏ ꯊꯔꯥꯛ ꯃꯔꯨ ꯑꯁꯤꯒꯤ ꯃꯊꯛꯇ ꯆꯥꯏꯁꯤꯜꯂꯨ꯫ ꯃꯁꯤꯅ ꯑꯩꯒꯤ ꯉꯝꯖꯕ ꯈꯨꯗꯣꯜꯅꯤ." ꯊꯣꯏꯌꯦꯟ ꯆꯐꯨ ꯑꯗꯨꯕꯨ ꯂꯧꯁꯤꯜꯂꯤ꯫ ꯎꯆꯤ ꯑꯗꯨꯅ ꯊꯣꯏꯌꯦꯟꯗ ꯊꯧꯒꯜꯂꯣꯟ ꯃꯇꯝ ꯆꯥꯅ ꯎꯠꯂꯝꯂꯒ ꯆꯠꯈ꯭ꯔꯦ꯫ ꯎꯆꯤ ꯑꯗꯨꯅ ꯍꯥꯏꯔꯝꯕꯒꯤ ꯃꯇꯨꯡ ꯏꯟꯅ ꯊꯣꯏꯌꯦꯟꯅ ꯎꯠꯁꯤꯡ ꯑꯗꯨꯕꯨ ꯄꯥꯛ ꯁꯟꯅ ꯊꯥꯔꯤꯕ ꯍꯋꯥꯏ ꯊꯔꯥꯛ ꯑꯗꯨꯒꯤ ꯃꯊꯛꯇ ꯂꯣꯏꯅ ꯆꯥꯏꯁꯤꯜꯂꯝꯃꯤ꯫ ꯑꯗꯨꯒ ꯃꯌꯨꯝꯗ ꯊꯦꯡꯂꯦ ꯍꯥꯏꯗꯨꯅ ꯍꯜꯂꯛꯑꯝꯃꯤ꯫ ꯅꯨꯃꯤꯠꯇꯨꯒꯤ ꯅꯨꯃꯤꯗꯥꯡ ꯑꯗꯨ ꯊꯣꯏꯌꯦꯟꯕ ꯇꯨꯝꯕ ꯌꯥꯔꯝꯗꯦ꯫ ꯍꯦꯂꯣꯏꯕꯨ ꯃꯥꯒꯤ ꯑꯣꯏꯕ ꯐꯪꯂꯔꯣꯏꯗ꯭ꯔꯥ ꯈꯜꯂꯨꯕꯗ ꯃꯊꯥ ꯌꯥꯝꯅ ꯁꯥꯔꯝꯃꯤ꯫ ꯃꯊꯪꯒꯤ ꯅꯨꯃꯤꯠꯇꯅꯤ ꯊꯣꯏꯌꯦꯟ ꯑꯗꯨ ꯏꯪꯈꯣꯜꯗ ꯆꯠꯅꯅꯕꯒꯤꯗꯃꯛ ꯁꯦꯝ ꯁꯥꯗꯨꯅ ꯂꯩꯔꯝꯃꯤ꯫ ꯁꯥꯟꯇꯤ, ꯏꯕꯨꯡꯉꯣ, ꯉꯁꯤꯗꯤ ꯈꯥꯃꯦꯟꯁꯤꯡꯗꯣ ꯂꯣꯏꯅ ꯍꯦꯛꯇꯠꯂꯛꯑꯣ꯫ ꯂꯣꯏꯅ ꯌꯣꯟꯊꯣꯛꯂꯁꯤ꯫ ꯂꯣꯏꯅ ꯂꯤꯁꯤꯡꯈ꯭ꯔꯗꯤꯅꯦ ꯃꯤꯅ ꯂꯩꯕꯤꯔꯔꯣꯏ꯫ ꯍꯣꯏ ꯏꯃꯥ꯫ ꯑꯁꯤ ꯍꯥꯏꯗꯨꯅ ꯍꯤꯡꯈꯣꯜ ꯇꯝꯅ ꯂꯥꯛꯄ ꯃꯇꯝꯗꯗꯤ ꯑꯉꯛꯄꯒꯤ ꯃꯇꯧꯅꯤ꯫ ꯉꯔꯥꯡꯇ ꯊꯥꯔꯝꯕ ꯍꯋꯥꯏ ꯊꯔꯥꯛꯁꯤꯡ ꯑꯗꯨ ꯂꯣꯏꯅꯃꯛ ꯃꯄꯣꯞ ꯆꯥꯎꯅ ꯍꯋꯥꯏ ꯊꯔꯥꯛ ꯀꯌꯥ ꯄꯥꯟꯗꯨꯅ ꯂꯩꯔꯝꯃꯤ꯫ ꯃꯗꯨ ꯎꯕꯗ ꯊꯣꯏꯌꯦꯟ ꯉꯛꯅ "ꯀꯔꯤ ꯃꯇꯧꯅꯣꯅꯦ? ꯃꯁꯤꯕꯨ ꯑꯣꯏꯊꯣꯛꯄ ꯌꯥꯕ꯭ꯔꯣ? ꯑꯩꯕꯨ ꯃꯪꯂꯥ ꯇꯥꯏꯕꯪꯂꯥ?" ꯑꯁꯨꯝꯅ ꯊꯥꯖꯗꯕꯗꯒꯤ ꯍꯋꯥꯏ ꯊꯔꯥꯛ ꯑꯃ ꯍꯦꯛꯇꯨꯅ ꯆꯥꯔꯝꯃꯤ꯫
Thoyen harauna. Masigi hawai thrak asidi onthokna hawkreda. Asu hawbasidi aige punsi asida amukta fawwa chadriba haibe. Kanadi. Maung marinchu loina fajare. Loina hektatlaga kaithela yolunaba tawragi. Asi haidana paliba hawai thrak sing adu loina hektatlami. Loirabada waraduna. Onthokna siyamkre. Masidi ai khakna kaithel de puduna yonba ngamlaroi. Aigi paba kudaba yarori sidi. Asi haidana hawai tharak pambi sing aduda onthoktuna yengluba matamdadi hanagi matogumna karisu mapok kaidana hektokraba hawai tharak sing adu amuk nongna panba thengnarami madu ubada sagol angoba laikhiba nupaduna hairamba wafam adu ningsinglaami madudi masigi posak asina nangi puchina leri makhadi mating pangani sel paiduna ina khungani hairamba adu Masi ningsinglaklabada Thoyen harauna. Masigi mitrangi hawai thrak soidana oirani. Aduga uchiduna piramba uttusu. Asumna mapabongbu kawraduna. Leiriba hawai thrak sing adu kaithelde yolami. Hawai thrak adu aduki matik fazai. Hek yengbada hawgadaba malami. Maram asidagi amata kaktana loina hek sitlami. Masidagi magi hawai thrak adugi mahaw adu maming chatuna thangnaba laiba khudikmakna leige haibada thabo achinba ma oirami selsu aduki matik yamna talami nongmagi Thoyengi imung ina khula ami makhoigi amanba yumadusu fajaraba konungumla ama sarami pau pumna maktarabada heloigi mama mapa dusu maithiri Masagi maral jajaduna Thoyenda lale haijarami. Matam adudagi Thoyen kari sukhanda pukjel chawana maram oiraga ngakpirami. Asumna matam kharagi matungda maike anirongi ahal lamon pumba yanaraba matungda heloibu Thoyengi taloi oibada ayaba pibirami. Asumna anidusu yamna sauna luhunglami. Nungsi panthung yorabada heloiga Thoyenga do yamna haraujarami. Hawai thrak maru piramba amasung utpiramba nupa amasung usi adubu isormakni khanna lacharami asomna numit asidagi hawai thrak ki karbar sauna tawduna yamna nungai yaifana pankhirami